ꯂꯥꯏꯔꯤꯛ ꯇꯝꯃꯦ꯫ ꯂꯥꯏꯔꯤꯛ ꯇꯝꯃꯦ꯫ ꯂꯥꯏꯔꯤꯛ ꯇꯝꯕꯁꯤ ꯃꯌꯥꯝ ꯈꯪꯕꯤꯔꯝꯒꯅꯤ, ꯆꯍꯤ 28, 29, 30 ꯐꯥꯎ ꯇꯝꯃꯤꯀꯣ꯫ ꯂꯥꯏꯔꯤꯛ ꯇꯝꯕꯗꯨ ꯂꯣꯏꯁꯤꯜꯂꯛꯑꯀꯥꯟꯗ ꯀꯔꯤ ꯑꯃꯨꯛ ꯍꯥꯏꯔꯦ? "ꯑꯩꯗꯤ ꯊꯕꯛ ꯇꯧꯈꯤꯅꯤꯅ" ꯍꯥꯏꯔꯦ꯫ ꯊꯕꯛ ꯇꯧꯈꯤꯅꯤ ꯍꯥꯏꯔꯦ꯫ ꯑꯗꯒꯤꯗꯤ ꯊꯕꯛ ꯑꯗꯨꯝ ꯉꯥꯏ ꯂꯩꯔꯦ꯫ ꯊꯕꯛ ꯇꯧꯗ꯭ꯔꯒꯗꯤ, ꯁꯦꯟ ꯊꯣꯛꯇ꯭ꯔꯒꯗꯤ ꯑꯩ ꯀꯅꯥꯅ ꯊꯥꯛꯀꯅꯤ? ꯁꯤꯅꯦꯕꯀꯣ꯫ ꯁꯤꯅꯦꯕꯀꯣ꯫ ꯑꯗꯒꯤꯗꯤ ꯐꯔꯦ, ꯑꯦꯅꯤꯋꯦ, ꯌꯨꯝ ꯄꯥꯜꯂꯦ꯫ ꯌꯨꯝ ꯄꯥꯜꯂꯀꯥꯟꯗ ꯑꯉꯥꯡ ꯑꯃ ꯄꯣꯛꯑꯦ꯫ ꯑꯗꯨ ꯑꯇꯣꯞꯄ ꯑꯃ ꯑꯉꯥꯡ ꯄꯣꯛꯁꯦꯅ ꯃꯇꯩ ꯃꯅꯥꯎ ꯈꯟꯅ ꯀꯥꯟꯗ ꯑꯉꯥꯡꯁꯦ ꯀꯅꯥꯅ ꯁꯦꯝꯗꯣꯏꯅꯣ ꯍꯥꯏꯔꯛꯑꯅꯦꯕ꯫ ꯁꯦꯝꯗꯣꯏꯅꯣ ꯍꯥꯏꯔꯛꯑꯅꯦꯕꯀꯣ꯫ ꯁꯨꯃꯥꯏꯅ ꯇꯧꯔꯦ꯫ ꯑꯗꯨꯅꯗꯤ ꯀꯩꯗꯧꯔꯦ? ꯑꯉꯥꯡ ꯄꯣꯛꯄꯒꯤ ꯃꯇꯝꯁꯦ ꯆꯍꯤ ꯅꯧꯔꯤꯉꯩꯗ ꯌꯨꯝ ꯄꯥꯟꯗ꯭ꯔꯦ, ꯊꯦꯡꯉꯀꯥꯟꯗ ꯌꯨꯝ ꯄꯥꯜꯂꯦ꯫ 38 ꯁꯨꯔꯀꯥꯟꯗ, 39 ꯁꯨꯔꯀꯥꯟꯗ, 40 ꯁꯨꯔꯀꯥꯟꯗ ꯌꯨꯝ ꯄꯥꯟꯕꯗꯨꯗꯤ ꯑꯉꯥꯡ ꯑꯃꯗꯤ ꯍꯦꯟꯅ ꯄꯣꯛꯑꯔꯣꯏ꯫ ꯑꯗꯨ ꯄꯣꯛꯇꯕꯁꯨ ꯌꯥꯎꯔꯅꯤ꯫ ꯁꯤꯅꯦꯕꯀꯣ꯫ ꯑꯗꯨꯅ ꯃꯩꯇꯩꯅ ꯃꯁꯤꯡ ꯍꯟꯊꯔꯛꯄꯒꯤ ꯃꯔꯨꯑꯣꯏꯕ ꯃꯔꯝ ꯅꯨꯄꯤꯁꯤꯡꯅ ꯑꯉꯥꯡ ꯄꯣꯛꯇꯅꯕꯅꯤ, ꯑꯉꯥꯡ ꯄꯣꯛꯇꯕꯗꯒꯤꯅꯤ꯫ ꯑꯉꯥꯡ ꯌꯥꯝꯅ ꯄꯣꯛꯇꯕꯁꯦ ꯃꯁꯤꯅ ꯃꯔꯝ ꯑꯣꯏꯔꯒ ꯑꯩꯈꯣꯏꯒꯤ ꯃꯩꯇꯩꯒꯤ ꯃꯁꯤꯡ ꯍꯟꯊꯔꯛꯄꯅꯤ꯫ ꯌꯥꯏꯀꯣ ꯃꯌꯥꯝ? ꯃꯁꯤꯡ ꯍꯟꯊꯔꯛꯄꯁꯤꯅ ꯀꯔꯤ ꯀꯔꯤ ꯁꯣꯛꯂꯛꯀꯦꯗꯣ ꯑꯩ ꯑꯃꯨꯛ ꯍꯥꯏꯔꯛꯀꯦ, ꯑꯩ ꯑꯃꯨꯛ ꯍꯥꯏꯖꯔꯒꯦꯀꯣ꯫ ꯃꯩꯇꯩꯅ ꯃꯁꯤꯡ ꯍꯟꯊꯔꯛꯑꯀꯥꯟꯗ ꯑꯩꯈꯣꯏꯁꯦ ꯍꯤꯡꯈꯤꯗ꯭ꯔꯥ ꯍꯤꯡꯉꯣꯏꯗ꯭ꯔꯥ? ꯃꯩꯇꯩꯁꯦ ꯀꯩꯗꯧꯉꯩꯐꯥꯎ ꯍꯤꯡꯗꯣꯏꯅꯣꯁꯦ ꯃꯌꯥꯝ ꯑꯝꯇ ꯋꯥꯈꯜ ꯇꯧꯕꯤꯔꯣꯕ꯫ ꯑꯩ ꯍꯥꯏꯖꯔꯛꯀꯦ꯫ ꯃꯩꯇꯩꯁꯦ ꯃꯨꯠꯇꯧꯔꯕꯅꯤꯀꯣ, ꯀꯨꯏꯔꯔꯣꯏ꯫ ꯂꯥꯟꯗꯤ ꯇꯣꯛꯈ꯭ꯔꯣ, ꯂꯥꯟꯁꯦ ꯇꯣꯛꯈ꯭ꯔꯣꯕꯀꯣ꯫ ꯃꯩꯇꯩꯁꯦ ꯂꯣꯅ ꯌꯥꯕ ꯃꯑꯣꯡꯗ ꯃꯨꯠꯂꯗꯕꯅꯤ꯫ ꯃꯨꯠꯄ ꯍꯥꯏꯁꯦ ꯃꯌꯥꯝ ꯌꯦꯡꯕꯤꯔꯣ, ꯑꯩꯈꯣꯏꯅ ꯃꯨꯠꯇꯣꯏꯁꯤꯗꯤ ꯀꯃꯥꯏꯅ ꯃꯨꯠꯇꯣꯏꯅꯣ ꯍꯥꯏꯔꯀꯥꯟꯗ ꯕꯣꯝ ꯑꯃ ꯇꯥꯔꯒ ꯑꯩꯈꯣꯏ ꯄꯨꯂꯞ ꯁꯤꯔꯒ ꯃꯨꯠꯀꯗꯕ ꯅꯠꯇꯦ꯫ ꯁꯤꯁꯇꯦꯝꯅ ꯃꯨꯠꯇꯣꯏꯅꯤꯀꯣ꯫ ꯃꯤꯁꯤꯡ ꯌꯥꯝꯃꯛꯏꯁꯦ ꯁꯨꯝ ꯇꯞꯅ ꯇꯞꯅ ꯁꯨꯝ ꯃꯥꯡꯁꯤꯜꯂꯛꯑꯕ, ꯑꯇꯣꯞꯄ ꯐꯨꯔꯨꯞꯅ ꯁꯨꯝ ꯃꯁꯤꯡꯗꯨ ꯁꯨꯝ ꯍꯦꯟꯒꯠꯂꯒꯗꯤ ꯑꯩꯈꯣꯏ ꯃꯨꯠꯂꯦꯗꯅ, ꯁꯤ ꯃꯨꯠꯇꯣꯏꯅꯤ꯫ ꯑꯗꯨꯅ ꯀꯃꯥꯏꯅ ꯃꯨꯠꯇꯣꯏꯅꯣ ꯍꯥꯏ ꯀꯥꯟꯗ, ꯃꯩꯇꯩꯅ ꯍꯧꯖꯤꯛ ꯃꯄꯥꯡꯒꯜ ꯀꯜꯂꯤ ꯀꯜꯂꯤ ꯂꯧꯔꯤꯁꯤ ꯀꯔꯤꯒꯤꯅꯣ? ꯄꯥꯡꯒꯜ ꯀꯜꯂꯤ ꯂꯧꯔꯤꯁꯤ ꯀꯔꯤꯒꯤꯅꯣ? ꯄꯣꯂꯤꯇꯤꯀꯦꯜ ꯄꯋꯥꯔꯁꯦ ꯃꯩꯇꯩꯗ ꯂꯩ꯫ ꯑꯩꯈꯣꯏꯒꯤ ꯃꯅꯤꯄꯨꯔꯒꯤ ꯄꯣꯂꯤꯇꯤꯀꯦꯜ ꯄꯋꯥꯔ ꯃꯩꯇꯩꯗ ꯂꯩ꯫ ꯀꯃꯥꯏꯅ ꯂꯩ? MLA 60ꯒꯤ ꯃꯅꯨꯡꯗ 40ꯁꯦ ꯃꯩꯇꯩꯅ ꯑꯣꯏꯕꯅꯤꯅ, ꯑꯩꯈꯣꯏꯅ ꯂꯧꯕ ꯋꯥꯔꯦꯞꯁꯦ ꯉꯁꯥꯏꯒꯤ ꯑꯇꯣꯞꯄ ꯆꯤꯡꯒꯤ MLA ꯃꯌꯥꯝꯁꯤꯡꯗꯨꯅ ꯏꯟꯗꯕ ꯉꯝꯗꯦꯕꯀꯣ꯫ ꯑꯗꯨꯒ ꯃꯩꯇꯩꯅ ꯃꯁꯤꯡ ꯁꯨꯝ ꯁꯣꯟꯊꯔꯛꯑꯀꯥꯟꯗ ꯀꯩꯗꯧꯔꯦ? ꯆꯤꯡꯃꯤꯁꯤꯡꯅ ꯂꯧꯈꯤꯕ ꯋꯥꯔꯦꯞꯇꯣ ꯃꯩꯇꯩꯅ ꯏꯟꯗꯕ ꯌꯥꯔꯛꯑꯣꯏꯕ꯫ ꯃꯗꯨꯗꯅꯤꯀꯣ ꯑꯩꯈꯣꯏꯅ ꯃꯩꯇꯩ ꯃꯨꯠꯇꯣꯔꯦꯅ ꯍꯥꯏꯔꯤꯁꯦ꯫ ꯑꯗꯨꯅꯤ꯫ ꯀꯟꯕ ꯀꯅꯥꯝꯇꯅ ꯉꯝꯃꯣꯏ꯫ ꯑꯩꯅ ꯀꯟꯕ ꯉꯝꯃꯣꯏ, ꯑꯔꯥꯝꯕꯥꯏ ꯇꯦꯡꯒꯣꯜꯅ ꯀꯟꯕ ꯉꯝꯃꯣꯏ꯫ ꯑꯩ ꯉꯁꯤ ꯂꯥꯎꯊꯣꯛꯆꯔꯝꯃꯤꯁꯤꯅꯤꯀꯣ꯫ ꯆꯍꯤꯁꯨ ꯊꯥꯖꯔꯝꯒꯦ꯫ ꯆꯍꯤ 15ꯒꯤ ꯃꯅꯨꯡꯗ ꯃꯩꯇꯩ ꯑꯩꯈꯣꯏꯁꯦ ꯀꯔꯝꯍꯥꯏꯅ ꯇꯧꯒꯦꯁꯦ ꯌꯦꯡꯉꯣ꯫ ꯉꯁꯤ ꯑꯩ ꯂꯥꯏꯒꯤ ꯃꯃꯥꯡꯗ ꯂꯦꯞꯄ ꯉꯥꯡꯉꯤꯅꯤ ꯑꯩꯈꯣꯏ ꯉꯥꯡꯉꯤꯁꯦ꯫ ꯍꯌꯦꯡ ꯌꯦꯡꯉꯣ, ꯆꯍꯤ 15ꯁꯦ ꯃꯌꯥꯝ ꯂꯣꯏ ꯍꯤꯡꯈꯤꯅꯤꯅ ꯑꯩꯈꯣꯏ ꯃꯩꯇꯩ ꯀꯃꯥꯏꯅ ꯇꯧꯒꯦꯁꯦ ꯑꯝꯇ ꯌꯦꯡꯉꯨ꯫ ꯃꯔꯝ ꯍꯥꯏꯔꯛꯀꯦ, ꯑꯩ ꯍꯥꯏꯖꯔꯒꯦ꯫ ꯏꯟꯗꯤꯌꯥ ꯒꯚꯔꯟꯃꯦꯟꯠꯅ ꯂꯥꯎꯊꯣꯛꯈ꯭ꯔꯦ, 2026 ꯀꯣ, 25 ꯍꯥꯏꯔꯁꯤ, 25ꯁꯤꯗ ꯃꯤꯀꯣꯛ ꯊꯤꯒꯅꯤ ꯍꯥꯏ꯫ ꯃꯤꯀꯣꯛ ꯍꯥꯏꯗꯤ ꯀꯩꯅꯣ? ꯃꯤ ꯃꯁꯤꯡ ꯊꯤꯒꯅꯤ ꯍꯥꯏꯕꯅꯤ꯫ ꯇꯥꯎꯀꯣ, ꯑꯉꯥꯡꯁꯦ ꯅꯣꯏ ꯇꯥꯎ, ꯄꯨꯛꯅꯤꯡ ꯆꯪꯅ ꯇꯥꯎ, ꯅꯣꯏꯅꯤ ꯌꯥꯝ ꯃꯔꯨ ꯑꯣꯏꯔꯤꯁꯦꯀꯣ꯫ ꯑꯩꯈꯣꯏꯒꯤꯅꯦ, ꯁꯦꯟꯁꯁ ꯍꯥꯏꯗꯨꯅꯤ ꯏꯪꯂꯤꯁꯇ, ꯃꯤ ꯃꯁꯤꯡ ꯊꯤꯕ, ꯃꯤ ꯃꯁꯤꯡ ꯍꯥꯏꯗꯤ ꯌꯨꯝ ꯑꯃꯗ ꯃꯤ ꯀꯌꯥ ꯂꯩꯒꯦ, ꯃꯤ ꯃꯉꯥ ꯂꯩꯕ, 10 ꯂꯩꯕ ꯍꯥꯏꯅ ꯌꯨꯝꯀꯣꯛꯀꯤ ꯃꯁꯤꯡ ꯊꯤꯕꯁꯦ, ꯁꯤ ꯁꯦꯟꯁꯁ ꯀꯧꯏꯀꯣ꯫ ꯁꯦꯟꯁꯁꯁꯦ 2025ꯁꯤꯗ ꯇꯧꯔꯅꯦꯕ, ꯍꯟꯗꯛꯀꯤ ꯆꯍꯤꯗ ꯇꯧꯅꯦꯕꯀꯣ꯫ ꯑꯗꯨꯒ ꯁꯦꯟꯁꯁꯁꯦ ꯀꯔꯝꯕ ꯃꯇꯝꯗ ꯂꯣꯏꯅꯤ? 2026ꯇ ꯂꯣꯏꯅꯦꯕꯀꯣ꯫ ꯍꯦꯛ ꯂꯣꯏꯕꯒ ꯗꯤꯂꯤꯃꯤꯇꯦꯁꯟ ꯇꯧꯅꯤ꯫ ꯗꯤꯂꯤꯃꯤꯇꯦꯁꯟꯗꯗꯤ ꯀꯩꯅꯣ? ꯗꯤꯂꯤꯃꯤꯇꯦꯁꯟꯗꯗꯤ ꯌꯦꯡꯉꯣ, ꯑꯩꯈꯣꯏꯒꯤ ꯑꯦꯁꯦꯝꯕ꯭ꯂꯤ ꯀꯟꯁꯇꯤꯇ꯭ꯋꯦꯟꯁꯤ ꯀꯌꯥꯅꯣ? 60 ꯂꯩꯗꯅ, 60 ꯂꯩꯔꯤꯁꯦ, MLAꯁꯦ 60ꯗꯤ ꯑꯗꯨꯝ ꯂꯩꯕ, ꯑꯗꯨꯒ ꯀꯦꯟꯗ꯭ꯔꯁꯦ ꯁꯦꯝꯗꯣꯛꯀꯗꯣꯔꯤꯕ꯫ ꯀꯛꯆꯤꯡꯁꯦ ꯂꯩꯒꯗ꯭ꯔꯥ ꯂꯩꯔꯣꯏꯗ꯭ꯔꯥ ꯈꯪꯗ꯭ꯔꯦ꯫ ꯀꯃꯥꯏꯅ ꯂꯩꯗꯣꯏꯅꯣ ꯂꯩꯔꯣꯏꯗ꯭ꯔꯥ ꯈꯪꯗ꯭ꯔꯦ ꯍꯥꯏꯔꯒꯗꯤ, ꯀꯛꯆꯤꯡꯒꯤ ꯃꯤꯁꯤꯡꯁꯦ ꯍꯧꯖꯤꯛ ꯚꯣꯇꯔꯁꯦ ꯀꯌꯥ ꯂꯩꯒꯦ ꯍꯥꯏ ꯀꯥꯟꯗ 35,000 ꯂꯩ ꯂꯧꯔꯁꯦꯕꯀꯣ꯫ 35 ꯂꯩꯕꯁꯤꯗ ꯑꯩꯈꯣꯏꯒꯤ ꯃꯅꯤꯄꯨꯔꯒꯤ ꯑꯄꯨꯟꯕ ꯃꯤꯒꯤ ꯃꯁꯤꯡꯁꯦ, ꯃꯁꯤꯡꯁꯤꯅ ꯀꯦꯟꯗ꯭ꯔ 60ꯁꯤꯗ, ꯑꯦꯁꯦꯝꯕ꯭ꯂꯤ ꯁꯤꯠ 60ꯁꯤꯗ ꯌꯦꯟꯊꯣꯛꯑꯣꯕꯀꯣ꯫ ꯌꯦꯟꯊꯣꯛꯑꯀꯥꯟꯗ, ꯀꯦꯟꯗ꯭ꯔ ꯑꯃꯃꯝꯒꯤ ꯁꯥꯒꯗꯧꯕ ꯃꯤꯁꯦ 70,000-70,000ꯅ ꯁꯥꯒꯗꯕꯅꯤ, ꯚꯣꯇꯔ 70-70ꯅ 70,000ꯅ ꯁꯥꯅꯤ ꯍꯥꯏꯔꯒꯗꯤ ꯁꯤ ꯁꯨꯗ꯭ꯔꯦꯗꯅ, ꯀꯛꯆꯤꯡꯁꯤ ꯁꯨꯗ꯭ꯔꯦ, 35ꯗ ꯉꯥꯏꯔꯕꯅꯤꯅ ꯇꯪꯈꯥꯏ ꯑꯃ ꯋꯥꯠꯂꯦꯀꯣ꯫ ꯋꯥꯠꯂꯕꯅꯤꯅ ꯀꯛꯆꯤꯡꯁꯤ ꯃꯨꯊꯠꯂꯣ, ꯑꯗꯨꯒ ꯋꯥꯕꯒꯥꯏꯗ ꯄꯨꯂꯞ ꯄꯨꯜꯂꯣ, ꯅꯕꯥꯅꯤꯁꯤ ꯃꯁꯤꯡ ꯌꯥꯝꯗꯕꯅꯤꯅ ꯍꯥꯏꯅ ꯀꯛꯆꯤꯡ ꯑꯗꯨꯝ ꯃꯨꯠꯂꯦ, ꯋꯥꯕꯒꯥꯏ ꯑꯣꯟꯈ꯭ꯔꯦꯁꯦ꯫ ꯁꯤ ꯑꯣꯜꯂꯦꯀꯣ꯫ ꯁꯨꯃꯥꯏꯅ ꯃꯩꯇꯩ ꯃꯨꯠꯅꯅꯕꯒꯤ ꯃꯔꯨꯑꯣꯏꯕ ꯃꯔꯝ ꯑꯃ ꯀꯣ, ꯃꯤꯁꯤꯡꯗꯅꯤꯀꯣ꯫ ꯑꯩꯈꯣꯏꯒꯤ ꯆꯅꯨ ꯅꯤꯉꯣꯜꯁꯤꯡ, ꯑꯩꯈꯣꯏꯒꯤ ꯆꯅꯨ ꯅꯤꯉꯣꯜꯁꯤꯡꯁꯦ ꯃꯣꯏꯅꯅꯦꯕ ꯏꯒꯤ ꯄꯜ ꯉꯥꯛꯑꯀꯥꯟꯗ ꯑꯩꯈꯣꯏ ꯃꯩꯇꯩꯒꯤ ꯃꯁꯤꯡ ꯍꯦꯟꯒꯠꯇꯣꯏꯁꯦꯀꯣ꯫ ꯃꯩꯇꯩꯒꯤ ꯃꯁꯤꯡ ꯍꯦꯟꯒꯠꯀꯗꯕ ꯆꯅꯨ ꯅꯤꯉꯣꯜꯁꯤꯡꯁꯤꯅ ꯀꯩꯗꯧꯔꯦ? ꯏꯟꯗꯤꯌꯥꯒꯤ ꯀꯟꯁꯇꯤꯇ꯭ꯌꯨꯁꯟꯗꯗꯤ ꯑꯗꯨꯝ ꯌꯥꯕ, ꯃꯌꯥꯡꯗ ꯌꯨꯝ ꯄꯥꯟꯕꯁꯦ ꯌꯥꯝ ꯄꯥꯝꯖꯅ ꯄꯥꯟꯈꯠꯂꯛꯑꯦꯕ꯫ ꯁꯤꯅꯤꯀꯣ ꯑꯩꯈꯣꯏ ꯌꯥꯝ ꯅꯨꯡꯉꯥꯏꯇ꯭ꯔꯤꯁꯦ꯫ ꯕꯥꯃꯣꯟꯁꯦ, ꯕꯥꯃꯣꯟ ꯌꯥꯎꯔꯝꯒꯅꯤ, ꯑꯩꯒꯤ ꯃꯔꯨꯞ ꯑꯃꯁꯨ ꯌꯥꯎꯔꯤ, ꯒꯅꯦꯁꯂꯥꯜꯁꯨ ꯌꯥꯎꯔꯤꯀꯣ꯫ ꯕꯥꯃꯣꯟꯁꯦ ꯃꯩꯇꯩ ꯅꯨꯄꯤ ꯂꯧꯕꯁꯦ ꯃꯣꯏꯒꯤ ꯑꯍꯜ ꯂꯃꯟ ꯂꯥꯏ ꯒꯨꯔꯨ ꯍꯥꯛꯇꯛꯇꯒꯤ ꯃꯣꯏꯁꯦ ꯀꯌꯥ ꯌꯥꯗꯦ꯫ ꯀꯔꯤꯒꯤꯅꯣ ꯍꯥꯏ ꯀꯥꯟꯗ, ꯑꯩꯈꯣꯏꯒꯤ ꯃꯣꯏꯒꯤ ꯅꯤꯉꯣꯜ ꯆꯠꯄꯁꯨ ꯃꯩꯇꯩꯗ ꯃꯌꯨꯝ ꯄꯥꯟꯕꯁꯨ ꯌꯥꯗꯦ꯫ ꯀꯔꯤꯒꯤꯅꯣ ꯍꯥꯏꯀꯥꯟꯗ ꯃꯣꯏꯗꯤ ꯐꯨꯔꯨꯞꯇꯣ ꯄꯤꯛꯄꯅꯤꯅ, ꯄꯤꯛꯏꯕ ꯐꯨꯔꯨꯞꯇꯣ ꯃꯣꯏ ꯃꯁꯤꯡ ꯍꯦꯟꯒꯠꯄ ꯄꯥꯝꯃꯦꯕꯀꯣ꯫ ꯃꯣꯏꯒꯤ ꯅꯤꯉꯣꯜꯗꯨ ꯁꯨꯝ ꯆꯠꯈ꯭ꯔꯗꯤ, ꯁꯨꯝ ꯆꯠꯈ꯭ꯔꯗꯤ ꯀꯃꯥꯏꯅ ꯇꯧꯏ? ꯑꯗꯨ ꯃꯣꯏ ꯃꯁꯤꯡ ꯁꯨꯝ ꯍꯟꯊꯔꯛꯏꯗꯅ꯫ ꯑꯗꯨꯅ ꯍꯦꯛ ꯌꯥꯔꯤꯈꯩ ꯃꯣꯏꯅ ꯃꯌꯨꯝ ꯄꯥꯜꯍꯟꯗꯅꯕꯒꯤꯗꯃꯛꯇ ꯃꯩꯇꯩꯗ ꯃꯌꯨꯝ ꯄꯥꯟꯕꯁꯦ ꯊꯤꯡꯉꯦꯕꯀꯣ, ꯏꯟꯊꯣꯛꯅꯩꯌꯦꯕꯀꯣ꯫ ꯑꯗꯣ ꯃꯩꯇꯩꯒꯤꯗꯤ ꯀꯃꯥꯏꯅ ꯇꯧꯔꯦ ꯍꯧꯖꯤꯛ? ꯌꯦꯡꯕꯤꯔꯣ, ꯑꯩꯈꯣꯏꯗꯁꯨ ꯑꯗꯨꯝ ꯌꯥꯎꯔꯤ ꯄꯣꯠꯅꯤꯀꯣ ꯁꯦ, ꯁꯤꯒꯤꯁꯦ꯫ ꯑꯗꯨꯅ ꯃꯥꯅ ꯃꯌꯥꯡꯗ ꯃꯌꯨꯝ ꯄꯥꯜꯂꯅꯤ, ꯄꯥꯜꯂꯀꯥꯟꯗ ꯑꯥꯗ ꯂꯨꯍꯣꯡꯉꯨꯔꯦ, ꯂꯨꯍꯣꯡꯉꯨꯔꯒ ꯃꯌꯥꯗꯣ ꯁ꯭ꯋꯥꯏꯗ ꯄꯣꯔꯛꯑꯒ ꯑꯩꯈꯣꯏꯒꯤ ꯅꯥꯠꯀꯤ ꯐꯤ ꯁꯦꯠꯆꯜꯂꯦ, ꯐꯩꯖꯣꯝ ꯁꯦꯠꯂꯦ, ꯑꯗꯨꯒ ꯁ꯭ꯋꯥꯏꯗ ꯂꯩ ꯄꯔꯦꯡꯒ ꯍꯨꯝꯅꯗꯅ ꯇꯧꯔꯒ ꯃꯗꯨ ꯁꯣꯁꯤꯌꯦꯜ ꯃꯦꯗꯤꯌꯥꯗ ꯊꯥꯒꯠꯂꯛꯄꯗ ꯊꯃꯣꯏꯁꯦ ꯀꯥꯏꯌꯦꯕ꯫ ꯇꯉꯥꯏ ꯐꯗꯅ ꯍꯣꯡꯗꯕ ꯌꯥꯗꯕ ꯌꯥꯎꯔꯁꯨ ꯍꯣꯡꯉꯨꯔꯣ꯫ ꯑꯗꯨ ꯀꯩꯗꯧ ꯁꯣꯁꯤꯌꯦꯜ ꯃꯦꯗꯤꯌꯥ ꯊꯥꯒꯠꯂꯒ ꯆꯍꯤ ꯅꯧꯔꯤꯕ ꯑꯉꯥꯡ ꯃꯌꯥꯝꯗ ꯅꯣꯏꯅ ꯏꯟꯁꯜꯠ ꯇꯧꯗꯣꯏꯗꯤ ꯀꯔꯤꯒꯤꯅꯣ? ꯅꯣꯏꯅ ꯁꯨꯃꯥꯏꯅ ꯌꯨꯝ ꯄꯥꯜꯂꯁꯨ ꯌꯥꯏꯅ ꯏꯟꯁꯜꯠ ꯀꯔꯤꯒꯤꯅꯣ ꯁꯤꯅꯤ꯫ ꯑꯗꯨ ꯀꯔꯤ ꯂꯩ, ꯀꯩꯗꯧ ꯂꯩꯒꯦ ꯁꯤꯅꯤ꯫ ꯀꯜꯆꯔꯗ ꯉꯥꯛꯅꯦꯅ ꯂꯩꯔꯤꯕ ꯑꯔꯥꯝꯕꯥꯏ ꯇꯦꯡꯒꯣꯜꯅ ꯀꯩꯗꯧ ꯂꯩꯒꯦ ꯁꯤꯅꯤ ꯑꯩ ꯍꯪꯅꯤꯡꯉꯤꯁꯦ꯫ ꯂꯨꯍꯣꯡꯕꯗꯨꯗꯤ ꯊꯤꯡꯗꯕ ꯌꯥꯏ, ꯁꯣꯁꯤꯌꯦꯜ ꯃꯦꯗꯤꯌꯥꯗꯗꯤ ꯊꯤꯡꯉꯨ꯫ ꯑꯩꯅ ꯍꯥꯏꯅꯤꯡꯉꯤꯁꯦ, ꯁꯣꯁꯤꯌꯦꯜ ꯃꯦꯗꯤꯌꯥꯗꯗꯤ ꯊꯤꯡꯉꯨ, ꯂꯨꯍꯣꯡꯕ ꯊꯤꯡꯉꯨꯔꯗꯤ ꯌꯥꯔꯣꯏ, ꯀꯟꯁꯇꯤꯇ꯭ꯌꯨꯁꯟꯅ ꯌꯥꯗꯦ꯫ ꯁꯣꯁꯤꯌꯦꯜ ꯃꯦꯗꯤꯌꯥꯗ ꯆꯞꯄꯤ ꯑꯃ ꯊꯥ ꯇꯥꯔꯦ, ꯂꯧꯊꯣꯛꯑꯣ ꯑꯣꯏꯅ꯫ ꯃꯗꯨ ꯑꯉꯥꯡ ꯃꯌꯥꯝꯗ ꯃꯗꯨ ꯏꯟꯁꯤꯟꯕ ꯑꯣꯏꯅ ꯊꯣꯛꯑꯦ꯫ ꯑꯩꯅ ꯍꯥꯏꯕꯁꯤꯕꯨ ꯄꯟꯊꯧ ꯏꯕꯨꯡꯉꯣ ꯀꯔꯤ ꯀꯥꯏꯒꯦ? ꯅꯠꯇ꯭ꯔꯗꯤ ꯌꯥꯔꯔꯣꯏꯕ꯫ ꯑꯗꯨꯒ ꯀꯟꯁꯇꯤꯇ꯭ꯌꯨꯁꯟꯅꯗꯤ ꯌꯥꯗꯦ꯫ ꯌꯥꯗ꯭ꯔꯒꯁꯨ ꯃꯁꯤ ꯀꯃꯥꯏꯅ ꯇꯧꯅ ꯌꯥꯗꯣꯏꯅꯣ ꯑꯩꯈꯣꯏ ꯈꯟꯅꯁꯦꯕꯀꯣ꯫ ꯃꯌꯥꯡꯗ ꯃꯌꯨꯝ ꯄꯥꯟꯈꯤꯕ ꯅꯤꯉꯣꯜꯁꯦ, ꯃꯁꯤꯗ ꯑꯩꯈꯣꯏꯒꯤ ꯁꯣꯇꯣ ꯄꯤꯕ ꯆꯨꯝꯗꯦ, ꯁꯨꯡꯌꯥ ꯌꯥꯗꯦ꯫ ꯀꯕꯨꯏꯗ ꯄꯤꯕ꯭ꯔꯥ ꯌꯦꯡꯉꯣ, ꯀꯕꯨꯏꯗ ꯄꯤꯕ꯭ꯔꯥ ꯌꯦꯡꯉꯣꯕꯀꯣ꯫ ꯀꯕꯨꯏꯁꯦ ꯈꯨꯜꯗꯨꯗ ꯃꯩꯇꯩꯗ ꯃꯌꯨꯝ ꯄꯥꯜꯍꯜꯂꯣ, ꯍꯜꯂꯛꯑꯒ ꯃꯥꯅ ꯌꯨꯝꯗ ꯁꯥꯒꯦꯅ ꯂꯝꯗ ꯄꯤꯌꯣꯗ ꯀꯕꯨꯏ ꯈꯨꯜꯗꯨꯅ ꯌꯥꯕ꯭ꯔꯥ ꯌꯦꯡꯉꯨ, ꯌꯥꯕ꯭ꯔꯥ ꯌꯦꯡꯉꯨꯀꯣ꯫ ꯍꯥꯏꯕꯗꯤ ꯑꯩꯈꯣꯏꯅ ꯉꯁꯤ ꯆꯠꯂꯤꯕꯁꯦ, ꯆꯠꯂꯤꯁꯦ ꯀꯩꯗꯧꯔꯦ? ꯏꯟꯗꯤꯌꯥꯒꯤ ꯀꯟꯁꯇꯤꯇ꯭ꯌꯨꯁꯟ ꯉꯥꯛꯇꯅ, ꯂꯩꯕꯥꯛꯀꯤ ꯂꯣ ꯉꯥꯛꯇꯅ ꯌꯥꯗꯦ꯫ ꯈꯨꯟꯅꯥꯏ ꯂꯣꯟ ꯍꯥꯏꯕ ꯑꯃꯁꯨ ꯂꯩꯌꯦꯕꯀꯣ꯫ ꯑꯩꯈꯣꯏꯒꯤ ꯈꯨꯟꯅꯥꯏ ꯂꯣꯟꯅ ꯃꯃꯥ ꯃꯄꯥꯒꯤ ꯁꯝꯄꯇꯤꯁꯦ ꯄꯤꯔꯣꯏꯗꯕꯅꯦꯕ꯫ ꯃꯌꯨꯝ ꯄꯥꯟꯈ꯭ꯔꯗꯤ ꯄꯥꯟꯈ꯭ꯔꯦ, ꯆꯠꯈ꯭ꯔꯣ ꯃꯥ ꯊꯣꯛꯄꯀꯣ꯫ ꯆꯪꯕ ꯌꯥꯏ꯫ ꯆꯪꯕꯗꯨ ꯀꯔꯝꯕ ꯑꯃꯗ ꯆꯪꯍꯟ ꯇꯥꯔꯦ? ꯌꯦꯜꯍꯧꯃꯤꯗ ꯅꯠꯇꯕ ꯃꯥꯁꯤ ꯅꯠꯇ꯭ꯔꯦꯅ ꯂꯧꯕ ꯌꯥꯔꯦꯀꯣ ꯑꯩꯈꯣꯏꯅ꯫ ꯑꯗꯨꯅ ꯀꯩꯗꯧꯔꯦꯕꯨ ꯑꯩꯈꯣꯏꯒꯤ ILP ꯄꯥꯁꯀ ꯄꯥꯏꯔ ꯆꯪꯉꯛꯄ ꯇꯥꯕ꯫ ꯁꯤꯒꯨꯝꯕ ꯁꯤꯁꯇꯦꯝ ꯑꯃꯁꯨ ꯑꯩ ꯇꯉꯥꯏ ꯐꯗꯕ ꯂꯩꯕ꯭ꯔꯥ ꯍꯥꯏꯅ ꯈꯜꯂꯤ꯫ ꯃꯌꯥꯡꯗ ꯌꯨꯝ ꯄꯥꯟꯕ ꯌꯥꯗꯦ꯫ ꯀꯔꯤꯒꯤ ꯌꯥꯗꯦ? ꯀꯔꯤꯒꯤ ꯌꯥꯗ꯭ꯔꯤꯅꯣ ꯍꯥꯏ ꯀꯥꯟꯗ ꯑꯩꯒꯤ ꯄꯤꯛꯈ꯭ꯔꯕ ꯐꯨꯔꯨꯞꯁꯦ ꯀꯟꯕ ꯃꯊꯧ ꯇꯥꯏꯌꯦꯕ ꯑꯍꯥꯟꯕꯗ꯫ ꯉꯁꯤ ꯑꯩꯈꯣꯏꯅ ꯂꯦꯞꯄ ꯉꯥꯡꯉꯤꯁꯦ, ꯀꯌꯥ ꯀꯨꯡꯒꯣꯟ ꯀꯥꯡꯉꯤ ꯉꯥꯡꯉꯤꯁꯦ, ꯑꯩꯒꯤ ꯐꯨꯔꯨꯞ ꯀꯟꯅꯅꯕꯅꯦ, ꯑꯩꯒꯤ ꯃꯩꯇꯩ ꯀꯟꯅꯕꯅꯦꯕꯀꯣ꯫ ꯑꯗꯨꯅ ꯃꯩꯇꯩ ꯀꯟꯕꯁꯤꯗ ꯆꯅꯨ ꯅꯤꯉꯣꯜꯁꯤꯡꯅ ꯊꯧꯗꯥꯡ ꯂꯧꯒꯗꯕꯅꯤ꯫ ꯃꯣꯏꯅ ꯀꯩꯗꯧꯔꯦ? ꯃꯣꯏꯅ ꯃꯌꯥꯡꯗ ꯌꯨꯝ ꯄꯥꯜꯂꯣꯏꯗꯕꯅꯤ꯫ ꯑꯗꯨꯅ ꯀꯩꯗꯧꯔꯦ? ꯃꯣꯏꯒꯤ ꯏꯒꯤ ꯄꯟꯁꯦ ꯃꯣꯏꯅ ꯊꯤꯡꯒꯗꯕꯅꯤ꯫ ꯄꯂꯦꯝ ꯑꯣꯏꯕꯤꯁꯥ, ꯅꯈꯣꯏꯅ ꯅꯆꯥ ꯅꯤꯉꯣꯜꯁꯤꯡ ꯋꯥꯔꯛꯎ꯫ ꯌꯥꯗꯦ꯫ ꯁꯤ ꯌꯥꯗꯦ꯫ ꯌꯥꯗꯦ ꯀꯩꯅꯣ ꯍꯥꯏꯀꯥꯟꯗ, ꯑꯩꯒꯤ ꯐꯨꯔꯨꯞ ꯀꯟꯕꯁꯤꯅ ꯁꯤꯗꯒꯤ ꯍꯦꯟꯅ ꯂꯨꯕ ꯑꯝꯇ ꯂꯩꯇꯦꯀꯣ꯫ ꯑꯩ ꯁꯤꯔꯒ, ꯑꯩ ꯉꯛꯁꯤ ꯀꯛꯑꯒ ꯂꯩꯄꯥꯛꯀꯤ ꯌꯥꯏꯐꯅꯤ ꯍꯥꯏꯇꯥꯔꯒꯗꯤ, ꯑꯩꯒꯤ ꯉꯛ ꯀꯛꯑꯒ ꯄꯨꯈꯣ꯫ ꯉꯁꯤꯁꯨ ꯑꯩꯅ ꯍꯥꯏꯁꯤꯅꯦ, ꯑꯩꯅ ꯂꯥꯎꯔꯤꯁꯤꯅꯦ ꯁ꯭ꯋꯥꯏꯗ, ꯂꯥꯎꯔꯤꯁꯤꯅꯦꯕꯀꯣ꯫ ꯑꯗꯨꯅ ꯆꯅꯨ ꯅꯤꯉꯣꯜꯁꯤꯡ ꯋꯥꯁꯛ ꯂꯧꯁꯤ, ꯑꯩꯈꯣꯏ ꯃꯌꯥꯡꯗ ꯌꯨꯝ ꯄꯥꯜꯂꯣꯏ꯫ ꯈꯨꯝꯃꯨꯗꯅ ꯑꯃꯨꯛꯇꯗꯤ꯫ ꯏꯒꯤ ꯄꯜ ꯉꯥꯛꯀꯅꯤ꯫ ꯁꯤꯅꯤꯀꯣ ꯑꯩꯈꯣꯏꯅ ꯏꯒꯤ ꯄꯜ ꯉꯥꯛꯄ ꯍꯥꯏꯔꯤꯁꯦ꯫ ꯏꯁꯤ ꯅꯈꯣꯏꯅꯤꯀꯣ꯫ ꯅꯈꯣꯏꯅ ꯅꯈꯣꯏꯒꯤ ꯄꯜꯗꯨ ꯉꯥꯛꯀꯗꯕꯅꯤ꯫ ꯑꯗꯨꯅ ꯀꯩꯗꯧꯔꯦ? We likes our pure bloods. ꯑꯩꯈꯣꯏꯅ ꯄꯥꯝꯃꯤ ꯑꯩꯈꯣꯏꯒꯤ ꯑꯁꯦꯡꯕ ꯏ꯫ ꯀꯔꯤꯒꯤ? ꯑꯩꯒꯤ ꯐꯨꯔꯨꯞ ꯃꯨꯠꯇꯅꯕꯒꯤꯗꯃꯛꯇ꯫ ꯉꯁꯤ ꯑꯩꯒꯤ ꯐꯨꯔꯨꯞꯁꯦ ꯃꯨꯠꯇꯣꯔꯦ ꯍꯧꯖꯤꯛ꯫ ꯃꯨꯠꯇꯣꯔꯦꯀꯣ꯫ ꯊꯔꯥꯛ ꯊꯔꯥꯛ ꯌꯥꯔꯒ ꯂꯩꯔꯦ ꯁꯤ ꯈꯪꯉꯦꯀꯣ꯫ 2026ꯇ ꯈꯪꯒꯗꯕꯅꯤꯅꯦ꯫ MLA 10 ꯃꯌꯦꯡ ꯇꯥꯔꯒꯗꯕꯨ ꯃꯩꯇꯩꯗ ꯀꯩꯗꯧ ꯉꯝꯗꯣꯏꯅꯣ ꯁꯤꯅꯤ꯫ ꯀꯨꯀꯤ ꯇꯣꯛꯈ꯭ꯔꯣꯗ, ꯃꯣꯏ ꯋꯥꯇꯣ, ꯅꯥꯒꯥ ꯇꯣꯛꯈ꯭ꯔꯣꯕꯀꯣ꯫ ꯑꯩꯈꯣꯏ ꯀꯃꯥꯏꯅ ꯀꯟꯗꯣꯏꯅꯣ ꯁꯤꯅꯦꯕꯀꯣ꯫ ꯑꯗꯨꯅ ꯃꯤꯁꯤꯡ ꯅꯣꯡꯃ ꯅꯣꯡꯃꯒꯤ ꯍꯟꯊꯔꯛꯑꯦ꯫ ꯁꯣꯝ ꯅꯥꯀꯟꯗꯅ ꯃꯌꯥꯡꯒ ꯐꯣꯇꯣ ꯀꯥꯞꯃꯤꯟꯅꯗꯅ ꯂꯩꯔꯦ꯫ ꯑꯗꯨꯒ then ꯑꯩꯈꯣꯏꯒꯤ ꯃꯌꯥꯡꯗꯣ ꯃꯌꯥ ꯅꯨꯄꯥ ꯑꯣꯛꯇꯨꯅ ꯂꯩꯔꯦ ꯁꯣꯝ ꯅꯥꯀꯟꯗ ꯏꯃꯥ ꯏꯕꯦꯜꯁꯤꯡꯅ꯫ ꯑꯗꯨꯒ ꯁꯣꯝ ꯅꯥꯀꯟꯗꯅ ꯑꯔꯥꯝꯕꯥꯏ ꯇꯦꯡꯒꯣꯜꯅ ꯃꯤꯇꯤꯡ ꯐꯝꯕ ꯌꯥꯎ ꯂꯩ꯫ ꯅꯠꯇ꯭ꯔꯥ? ꯃꯁꯦ ꯑꯩꯈꯣꯏꯅ ꯊꯤꯡꯕꯗꯤ ꯉꯝꯃꯣꯏ꯫ ꯊꯤꯡꯕ ꯉꯝꯃꯣꯏꯗꯤ ꯀꯩꯅꯣ ꯍꯥꯏꯀꯥꯟꯗ, ꯂꯥꯏꯔꯤꯛ ꯇꯝꯕꯔꯣꯅ ꯇꯝꯃꯣꯅ ꯆꯠꯂꯦ, ꯃꯄꯥꯟꯗ ꯆꯠꯂꯦ꯫ ꯃꯩꯇꯩꯗꯤ ꯎꯗ꯭ꯔꯦ꯫ ꯑꯎꯕꯗꯨꯒ, ꯑꯗꯒꯤ then ꯉꯥꯏꯍꯥꯛꯇ ꯂꯣꯏꯅꯔꯤꯗꯨꯒ ꯃꯌꯨꯝ ꯄꯥꯟꯕ ꯍꯥꯏꯁꯦ ꯍꯧꯅꯕꯤ ꯅꯠꯇ꯭ꯔꯣ? ꯍꯧꯅꯕꯤ ꯑꯣꯏꯔꯝꯗ ꯄꯥꯟꯈꯤꯅꯤ, ꯄꯥꯟꯗ ꯌꯥꯗꯕ ꯃꯤꯗꯨ ꯄꯥꯟꯈ꯭ꯔꯁꯅꯨ, ꯄꯨꯛꯅꯤꯡ ꯊꯧꯒꯠꯀꯨꯝꯁꯤ ꯍꯥꯏꯕꯅꯤꯗ ꯑꯩꯅ ꯍꯥꯏꯕꯗꯤ꯫ ꯂꯩꯄꯥꯛꯀꯤ ꯂꯣꯗꯨꯒꯤ ꯋꯥꯡꯃꯗꯒꯤ ꯋꯥꯐꯝ ꯅꯠꯇꯦꯕꯀꯣ꯫ ꯄꯨꯛꯅꯤꯡ ꯊꯧꯒꯠꯀꯨꯝꯁꯤ꯫ ꯑꯗꯨꯅ ꯑꯩꯈꯣꯏꯒꯤ ꯆꯅꯨ ꯅꯤꯉꯣꯜꯁꯤꯡꯅ ꯏꯒꯤ ꯄꯜ ꯉꯥꯛꯄ ꯍꯥꯏꯕꯁꯦ ꯌꯥꯝꯅ ꯇꯉꯥꯏ ꯐꯗꯕ ꯑꯃ ꯑꯣꯏꯌꯦꯅ ꯑꯩ ꯁꯤꯃ ꯑꯩ ꯊꯝꯖꯒꯦ꯫